ꯊꯣꯏꯕꯤ ꯃꯀꯣꯛꯇꯨ ꯉꯥꯎꯔꯤ ꯉꯥꯎꯔꯤ ꯃꯃꯤꯠꯇꯨ ꯄꯥꯡꯂꯛꯏ꯫ ꯃꯥꯒꯤ ꯅꯥꯀꯟꯗ ꯈꯝꯕ ꯍꯤꯞꯂꯒ ꯂꯩꯔꯝꯕꯗꯨꯗ "ꯏꯃꯥ" ꯍꯥꯏꯅ ꯂꯥꯎꯔꯛꯏ꯫ ꯈꯝꯕꯁꯨ ꯈꯪꯕꯣꯏ ꯀꯔꯤꯕꯣꯏ ꯐꯨꯛ ꯍꯧꯒꯠꯂꯒ, "ꯀꯩꯅꯣ? ꯉꯥꯎꯕ꯭ꯔꯥ ꯍꯥ? ꯑꯗꯨ ꯀꯟꯅ ꯂꯥꯎꯔꯤꯗꯣ ꯅꯤꯁꯥ ꯍꯟꯗ꯭ꯔꯤꯕꯣ?" "ꯀꯔꯤꯒꯤ ꯅꯤꯁꯥ ꯍꯟꯗꯕ? ꯏꯕꯥꯅꯤ ꯁꯤꯗ ꯀꯃꯥꯏꯅ ꯂꯩꯔꯝꯃꯤꯅꯣꯕ?" "ꯀꯩꯅꯣ ꯃꯣꯗꯔꯟ ꯊꯣꯏꯕꯤ, ꯍꯣꯔꯦꯝ ꯁꯥꯕꯤ, ꯅꯪꯅ ꯌꯨ ꯇꯞ ꯇꯥꯏ ꯊꯛꯆꯤꯜꯂꯒ ꯆꯠꯄ ꯉꯝꯗꯕꯗꯒꯤ ꯑꯩꯅ ꯁꯣꯝꯕꯨ ꯃꯅꯤꯄꯨꯔꯗꯒꯤ ꯂꯥꯛꯃꯤꯟꯅꯕꯅꯦꯅ ꯒꯠꯇ ꯀꯟꯕꯤꯔꯛꯄꯅꯤ꯫ ꯅꯠꯇ꯭ꯔꯗꯦꯕ ꯃꯌꯥꯝꯁꯤꯡꯗꯨꯒꯤ ꯃꯌꯨꯝꯗ ꯑꯗꯨꯝ ꯂꯩꯔꯝꯃꯗꯕ꯫" ꯊꯣꯏꯕꯤ ꯉꯔꯥꯡꯒꯤ ꯊꯧꯗꯣꯛꯁꯤꯡꯗꯨ ꯇꯞꯅ ꯅꯤꯡꯁꯤꯡꯂꯒ ꯑꯃꯨꯛ ꯍꯥꯏꯔꯛꯏ꯫ "ꯐꯔꯦ ꯐꯔꯦ, ꯅꯪꯅ ꯄꯨꯛꯆꯦꯜ ꯆꯥꯎꯕ ꯁꯥꯔꯕꯅꯤꯅ ꯅꯪ ꯑꯩ ꯂꯧꯕ ꯇꯥꯔꯦꯗꯣ꯫" ꯈꯝꯕ ꯃꯃꯤꯠꯀꯥꯗꯨ ꯂꯥꯎꯊꯣꯛꯂꯒ, "ꯀꯔꯤ? ꯑꯩꯄꯥ, ꯑꯩꯄꯥ, ꯅꯊ꯭ꯋꯥꯏꯁꯨ ꯀꯟꯕꯤꯕ, ꯑꯗꯨꯒ ꯅꯪꯁꯨ ꯑꯃꯨꯛ ꯑꯩꯒꯤ ꯇꯥꯂꯣꯏ ꯑꯣꯏꯍꯟꯗꯣꯔꯤꯕ? ꯍꯦ ꯁꯤꯡꯉꯨ ꯏꯄꯥ ꯏꯕꯨꯡꯉꯣ, ꯀꯔꯤꯅꯣ ꯃꯤ ꯈꯝꯕ, ꯅꯪꯒꯤ ꯅꯣꯡꯗꯝꯈꯣꯜꯁꯤꯕꯣ? ꯐꯔꯦ, ꯅꯪ ꯑꯩ ꯂꯧꯕ ꯉꯝꯃꯣꯏꯗꯕ ꯅꯠꯇ꯭ꯔꯣ? ꯑꯩ ꯄꯨꯂꯤꯁꯇ ꯀꯦꯁ ꯇꯧꯅꯤ ꯍꯥꯏꯁꯤꯅꯤ꯫ ꯅꯆꯤꯟ ꯅꯅꯥꯎ ꯖꯦꯜꯗ ꯊꯝꯒꯦ꯫ ꯊꯣꯏꯕꯤ ꯑꯩꯒꯤ ꯏꯇꯤꯛ ꯈꯪꯍꯟꯕ ꯇꯥꯔꯦꯗꯅ꯫ ꯑꯣ, ꯑꯩꯅꯁꯨ ꯀꯟꯕꯤꯕ, ꯑꯗꯨꯒ ꯑꯩꯕꯨ ꯖꯦꯜꯗ ꯑꯃꯨꯛ ꯊꯝꯕꯤꯗꯣꯔꯤꯕ? ꯑꯗꯨꯅꯕꯨ ꯑꯩꯁꯨ ꯅꯪ ꯑꯩ ꯂꯧ ꯍꯥꯏꯁꯤꯗꯤ꯫" ꯑꯣ, ꯍꯧꯖꯤꯛꯀꯥꯟ ꯊꯣꯏꯕꯤꯁꯤ ꯅꯨꯄꯥ ꯐꯥꯕꯁꯨ ꯍꯩꯈ꯭ꯔꯦꯅꯦ ꯇꯧꯔꯤꯁꯦ꯫ ꯍꯦ ꯃꯣꯗꯔꯟ ꯊꯣꯏꯕꯤ, ꯁꯛꯍꯦꯟꯕꯤ ꯅꯪꯕꯨ ꯉꯁꯤ ꯀꯧꯕ ꯀꯣꯔꯧ ꯅꯣꯡꯖꯥ ꯑꯁꯤꯗꯒꯤ ꯄꯂꯦꯝ ꯃꯥꯒꯤ ꯃꯃꯧ ꯑꯣꯏꯍꯜꯂꯒꯦꯗꯀꯣ꯫ ꯍꯥꯏ, ꯁꯣꯏꯔꯦ꯫ ꯑꯩꯒꯤ ꯗꯥꯏꯂꯣꯛꯁꯤ ꯁꯣꯏꯔꯦ꯫ ꯑꯩꯈꯣꯏ ꯃꯣꯝꯗꯤ ꯍꯅꯤꯃꯨꯟ ꯆꯠꯈꯤꯕꯗꯒꯤ ꯍꯜꯂꯛꯇ꯭ꯔꯦꯁꯦ ꯀꯥꯎꯔꯨꯔꯦ꯫ ꯍꯥꯏ, ꯆꯣꯏꯔꯣꯟ ꯂꯣꯟꯗꯅ ꯂꯩꯕꯅ ꯀꯥꯟꯅꯔꯣꯏ꯫ ꯍꯧꯖꯤꯛꯃꯛ ꯀꯣꯔꯠ ꯃꯦꯔꯦꯖ ꯇꯧꯒꯗꯣꯏꯅꯤ꯫ ꯑꯗꯨꯒ ꯅꯪꯒꯤ ꯑꯗꯨꯒꯤ ꯗ꯭ꯔꯦꯁꯇꯣ ꯉꯁꯤꯗꯒꯤ ꯁꯦꯠꯄ ꯌꯥꯔꯣꯏ꯫ ꯍꯦꯛ ꯑꯩꯅ ꯍꯥꯏꯕ ꯌꯥꯗ꯭ꯔꯕ ꯖꯦꯜꯗ꯫ ꯀꯩꯅꯣ? ꯑꯩꯕꯨ ꯐꯩꯖꯣꯝꯁꯦ ꯊꯥꯗꯣꯛꯄ ꯇꯥꯔꯕ꯭ꯔꯣ? ꯌꯥꯔꯦ, ꯇꯥꯅꯤꯡꯗ꯭ꯔꯦ꯫ ꯁꯣꯄꯤꯡ ꯆꯠꯁꯤ ꯂꯥꯛꯑꯣ꯫ ꯑꯁꯨꯝꯅ ꯊꯣꯏꯕꯤꯅ ꯈꯝꯕꯕꯨ ꯐꯖꯅ ꯁꯦꯝꯗꯣꯛꯄꯤꯔꯦ꯫ ꯈꯝꯕ ꯐꯩꯖꯣꯝꯗꯨ ꯀꯣꯜꯂꯒ I miss you ꯐꯩꯖꯣꯝ꯫ ꯑꯩ ꯅꯪ ꯊꯥꯗꯣꯛꯄ ꯉꯝꯂꯣꯏꯌꯦ ꯐꯩꯖꯣꯝ꯫" ꯑꯁꯨꯝꯅ ꯈꯝꯕꯒ ꯊꯣꯏꯕꯤꯒꯁꯨ ꯀꯣꯔꯠ ꯃꯦꯔꯦꯖ ꯇꯧꯔꯦ꯫ ꯄꯥꯎꯗꯨ ꯇꯥꯕꯗ ꯈꯝꯅꯨꯗꯤ ꯍꯔꯥꯎꯕꯅ ꯂꯣꯏꯈ꯭ꯔꯦ꯫ ꯊꯣꯏꯕꯤꯅ, "ꯅꯪ ꯐꯩꯖꯣꯝꯗꯒꯤ ꯈꯣꯡꯒ꯭ꯔꯥꯎ ꯁꯦꯠꯂꯛꯄꯁꯤꯗ ꯅꯃꯤꯠꯇꯣ ꯌꯥꯝ ꯉꯥꯎꯔꯦꯅꯦ ꯍꯥ?" "ꯀꯩꯅꯣ ꯃꯤ, ꯃꯁꯤꯒꯤ ꯅꯨꯄꯤꯁꯤ ꯆꯕꯦꯡ ꯆꯕꯦꯡ ꯉꯥꯡꯉꯤꯁꯤꯕꯣ?" "ꯀꯔꯤꯒꯤ ꯆꯕꯦꯡ ꯆꯕꯦꯡ ꯉꯥꯡꯕ? ꯅꯪ ꯅꯠꯇ꯭ꯔꯣ ꯍꯦꯔꯣꯏꯟ ꯀꯨꯝꯗꯣꯔꯤꯕꯗꯨꯗ ꯍꯨꯔꯥꯟ ꯍꯨꯔꯥꯟ ꯌꯦꯡꯂꯤꯗꯣ?" "ꯕꯥꯏ ꯒꯣꯗ, ꯏꯃꯤꯠꯁꯦ ꯂꯧꯇꯥꯡ ꯍꯦꯛ ꯇꯥꯡꯒꯦ ꯏꯕꯦꯝꯃ꯫ ꯑꯩꯒꯤ ꯑꯥꯡꯈꯦꯡꯁꯤꯅ ꯑꯩꯒꯤ ꯃꯣꯗꯔꯟ ꯊꯣꯏꯕꯤ ꯅꯠꯇꯕ ꯂꯔꯀꯤꯁꯤꯡꯗꯒꯅꯦ ꯍꯨꯔꯥꯜꯂꯒ ꯍꯦꯛ ꯌꯦꯡꯂꯝꯂꯗꯤ꯫ ꯅꯪꯁꯦ ꯐꯥꯅꯕ ꯌꯥꯝ ꯋꯥꯗꯧꯔꯤ꯫ ꯉꯥꯎꯕ꯭ꯔꯥꯁꯨ ꯉꯥꯎꯗ, ꯐꯩꯕ꯭ꯔꯥꯁꯨ ꯐꯩꯗ꯫ ꯅꯪꯅ ꯅꯠꯇ꯭ꯔꯣ ꯏꯕꯦꯝꯃ? ꯑꯩꯅꯦ ꯐꯩꯖꯣꯝ ꯑꯗꯨꯝ ꯁꯦꯠꯆꯒꯦ꯫ ꯑꯗꯨ ꯑꯣꯏꯔꯗꯤꯕ ꯑꯩ ꯁꯥꯊꯤꯅ ꯂꯦꯝꯃꯦ꯫" "ꯁꯦꯠꯂꯨꯔꯣ, ꯍꯣ ꯁꯦꯠꯂꯨꯔꯣ, ꯅꯪꯒꯤ ꯑꯉꯥꯎꯕ ꯃꯥꯟꯕ ꯐꯩꯖꯣꯝꯗꯣ꯫" "ꯑꯩꯕꯨ ꯑꯉꯥꯎꯕ ꯃꯥꯜꯂꯦꯌꯦ꯫ ꯃꯥꯅ ꯑꯩꯉꯣꯟꯗꯒ ꯉꯥꯎꯗꯅ ꯑꯩꯕꯨ ꯐꯥꯔꯒ ꯂꯧꯕꯤꯔꯦ, ꯑꯗꯨꯒ ꯑꯩꯕꯨ ꯑꯉꯥꯎꯕ ꯃꯥꯜꯂꯤ ꯀꯥꯏꯅ꯫ ꯃꯥꯏ ꯍꯅꯤ, ꯍꯣ ꯃꯣꯗꯔꯟ ꯊꯣꯏꯕꯤ꯫ ꯃꯣꯗꯔꯟ ꯑꯣꯏꯕ ꯍꯦꯟꯃꯟꯗꯅ ꯏꯕꯦꯝꯃ ꯅꯪꯁꯦ ꯆꯦꯅꯦꯜ ꯃꯥꯡꯉꯤꯅꯦ ꯄꯤꯌꯥꯏꯅꯨ꯫" ꯇꯥꯟꯖꯥꯗꯨꯗ ꯊꯣꯏꯕꯤꯒꯤ ꯐꯤꯂꯝ ꯄ꯭ꯔꯣꯗ꯭ꯌꯨꯁꯔ ꯗꯥꯁꯁꯨ ꯍꯦꯛ ꯂꯥꯛꯏ꯫ ꯊꯣꯏꯕꯤꯒ ꯃꯇꯝ ꯀꯨꯏꯅ ꯂꯣꯏꯅꯔꯛꯄꯅ ꯃꯅꯤꯄꯨꯔꯤ ꯂꯣꯟꯁꯨ ꯈꯔ ꯈꯔ ꯈꯪꯉꯤ꯫ "ꯍꯥꯏ, ꯃꯣꯗꯔꯟ ꯊꯣꯏꯕꯤ, ꯑꯁꯤꯒꯤ ꯃꯌꯥꯡ ꯀ꯭ꯋꯥꯛ ꯃꯥꯟꯕꯁꯤꯅ ꯀꯩꯗꯧꯕ ꯂꯥꯛꯏꯅꯣ ꯁꯤꯗ?" ꯗꯥꯁꯇꯨ ꯃꯔꯣꯟ ꯈꯣꯏꯔꯤ ꯈꯣꯏꯔꯤ ꯑꯁꯨꯝꯅ ꯍꯥꯏꯔꯛꯏ꯫ "ꯑꯔꯦ, ꯀꯣꯔꯅ ꯀ꯭ꯋꯥꯛ ꯍꯥꯏꯕꯁꯤ? ꯀ꯭ꯋꯥꯛ ꯀꯔꯤ ꯑꯣꯏꯔꯦ?" "ꯁꯨꯝ ꯀꯣꯏꯊꯣꯛ ꯂꯩꯍꯦ, ꯀ꯭ꯋꯥꯛꯁꯤꯗꯤ꯫ ꯁꯠ ꯁꯠ ꯍꯥꯏꯔꯛꯎꯅꯦ, ꯅꯪ ꯂꯥꯛꯄꯒꯤ ꯃꯔꯝꯗꯣ ꯏꯕꯨꯡꯉꯣ꯫" ꯗꯥꯁ ꯈꯝꯕꯅ ꯉꯥꯡꯂꯤꯕꯗꯨ ꯅꯤꯡꯊꯤꯅ ꯈꯪꯗ꯭ꯔꯕꯁꯨ ꯑꯈꯪꯕ ꯈꯔꯗꯨꯅ ꯈꯨꯝꯂꯛꯏ꯫ "ꯃꯦꯗꯥꯝ?" "ꯑꯣꯍ, ꯅꯣꯏ ꯃꯦꯗꯥꯝꯗꯣ ꯑꯩ ꯍꯥꯏꯒꯦꯁꯦ꯫ ꯃꯦꯔꯥ ꯅꯨꯄꯤ ꯆꯠꯂꯥ ꯒꯌꯥ, ꯌꯨ ꯅꯣ?" ꯗꯥꯁꯇꯣ ꯃꯀꯣꯛꯇꯨ ꯉꯥꯎꯔꯗꯨꯅ, "Sorry, I can't understand your language." "ꯏꯍꯦ, ꯑꯩꯅ ꯍꯥꯏꯔꯤꯕꯁꯤꯡꯁꯤ ꯅꯪ ꯑꯟꯗꯔꯁꯇꯦꯟ ꯇꯧꯔꯗꯤ ꯑꯩꯕꯨ ꯐꯨꯒꯦ ꯍꯥꯏꯔꯣꯏꯗ꯭ꯔꯣ ꯕꯣꯟꯙꯨ?" "Sir, please speak in English." "ꯑꯩ ꯃꯩꯇꯩꯅꯤ, ꯏꯪꯂꯤꯁ ꯂꯣꯟꯗꯦ, ꯈꯪꯉꯕ꯭ꯔꯣ?" "ꯅꯣꯏ ꯃꯌꯥꯡꯁꯦ ꯑꯩꯗꯤ ꯁꯨꯛꯅꯨꯡ ꯍꯦꯛ ꯅꯨꯡꯁꯤꯗꯦꯅꯦ, ꯀꯔꯤꯒꯤꯅꯣ ꯈꯪꯗꯦ꯫ ꯅꯁꯛꯇꯨꯅ ꯈꯔꯒ ꯐꯖꯔꯝꯃꯗꯤ ꯐꯕ, ꯅꯃꯤꯠꯅꯦ, ꯀꯨꯆꯨꯗꯨꯅꯦ, ꯀꯤꯕꯨ ꯀꯤꯅꯦ꯫ ꯍꯩ, ꯀ꯭ꯋꯥꯛ ꯃꯥꯟꯕ, ꯑꯩ ꯅꯨꯄꯤꯁꯤꯗꯒ ꯃꯤꯠꯌꯦꯡ ꯀꯥꯔꯟ ꯆꯠꯂꯛꯀꯅꯨ ꯀꯣ꯫ ꯑꯩꯒꯤ ꯅꯨꯄꯤꯁꯤꯗꯒꯅꯦ ꯃꯤꯠꯌꯦꯡꯒ ꯁꯣꯏꯔꯝꯃꯗꯦꯕ, ꯑꯩ ꯌꯥꯝ ꯊꯤꯅ ꯁꯥꯎꯅꯤꯀꯣ꯫ ꯆꯥꯛꯍꯥꯎ ꯃꯥꯟꯕ ꯑꯇꯤꯌꯥꯗ ꯀ꯭ꯋꯥꯛ ꯄꯥꯏꯕꯒ ꯃꯥꯜꯂꯦ, ꯋꯥꯏꯠ ꯀꯂꯔꯒꯤ ꯐꯨꯔꯤꯠꯇꯨꯒ꯫" ꯗꯥꯁ ꯃꯅꯤꯄꯨꯔꯁꯨ ꯐꯖꯅ ꯈꯪꯕ ꯅꯠꯇꯕꯅꯤꯅ, ꯈꯪꯕ ꯁꯥꯔꯒ ꯅꯣꯛꯐꯦꯠ ꯇꯧꯔꯒ, "Oh, I know, I know. Oh, I know, I know. ꯇꯟ ꯆꯥꯕ ꯅꯣꯏꯁꯦ ꯁꯤꯡꯈ꯭ꯔꯕ꯫ ꯑꯩꯅ ꯍꯥꯏꯕꯒ ꯈꯪꯕꯅ ꯍꯦꯛꯇ ꯍꯥꯜꯂꯤ꯫ Okay, you can go. ꯅꯣꯏ ꯃꯦꯗꯥꯝ ꯎꯅꯕ ꯌꯥꯕ ꯗꯣꯌꯤꯡ꯫" ꯗꯥꯁꯁꯨ ꯈꯝꯕꯅ ꯉꯥꯡꯂꯤꯕꯗꯨ ꯃꯀꯣꯛꯇꯨ ꯉꯥꯎꯔꯕꯅꯤꯅ ꯒꯣ ꯍꯥꯏꯔꯛꯈꯤꯕꯗꯨꯗ ꯐꯨꯛ ꯍꯧꯒꯠꯂꯒ ꯆꯠꯈ꯭ꯔꯦ꯫ ꯗꯥꯁ ꯍꯦꯛ ꯆꯠꯈꯤꯕꯒ ꯊꯣꯏꯕꯤꯅ, "ꯑꯩꯅ ꯎꯅꯒꯦꯁꯨ ꯌꯥꯗꯦ, ꯅꯪꯅ ꯉꯥꯡꯂꯤ ꯃꯌꯥꯝꯗꯨ ꯀꯔꯤꯅꯣꯕ?" "ꯀꯩꯅꯣ, ꯚꯥꯞ ꯇꯥꯍꯧꯗ꯭ꯔꯕꯣ? ꯗꯥꯁ ꯐꯥꯎ ꯚꯥꯞ ꯇꯥꯗꯅ ꯆꯠꯈ꯭ꯔꯦ꯫ ꯄꯪꯈ꯭ꯔꯦꯗꯀꯣ ꯏꯕꯦꯝꯃ ꯃꯣꯗꯔꯟ ꯊꯣꯏꯕꯤ ꯅꯪꯁꯦ꯫ ꯑꯩꯁꯨꯅꯦ ꯀꯨꯏꯔꯔꯣꯏ ꯚꯣꯔꯥ ꯄꯥꯏꯗꯧꯕ꯫ ꯍꯣ, ꯉꯥꯎꯒꯦꯁꯨꯅꯦ ꯃꯤꯔꯝꯁꯤꯗ ꯉꯥꯎꯕꯤꯔꯅꯨ꯫ ꯏꯔꯝꯗ ꯌꯧꯔꯒꯅꯦ ꯒ꯭ꯌꯥꯟ ꯇꯥꯅ ꯉꯥꯎꯒꯦꯁꯨ ꯉꯥꯎꯕꯤꯔꯣ ꯏꯕꯦꯝꯃ꯫" ꯈꯝꯕ ꯃꯤꯒ ꯑꯃꯠꯇ ꯎꯁꯤꯠ ꯄꯣꯟꯇꯦ꯫ ꯃꯍꯥꯛꯀꯤ ꯊꯣꯛꯄ ꯉꯥꯡꯅꯤꯡ ꯉꯥꯡꯅꯤꯡꯕ ꯄꯉꯥꯡꯗ ꯉꯥꯡꯕ ꯃꯤꯁꯛꯅꯤ꯫ ꯃꯔꯣꯟ ꯈꯪꯗꯕꯅꯤꯅ ꯑꯇꯩꯗꯨꯁꯨ ꯑꯃꯠꯇ ꯁꯥꯎꯗꯦ꯫ ꯁꯨꯇꯤꯡ ꯃꯐꯝꯗꯅꯤ꯫ ꯅꯨꯄꯥ ꯑꯃꯅ, "सर, तुम्हारा नाम क्या है?" "ꯈꯝꯕ, ꯈꯝꯕ꯫" "हाँ, बहुत सुंदर नाम है꯫" "ꯏꯕꯣ, ꯃꯅꯤꯄꯨꯔꯒꯤ ꯒ꯭ꯔꯦꯠ ꯍꯦꯔꯣꯅꯤꯅꯦ, great hero." "हाँ, you are great hero of Manipur." ꯁꯤꯒꯤ ꯃꯨꯊꯤꯁꯦ ꯚꯥꯞ ꯈꯨꯐꯁꯦ꯫ ꯚꯨꯠ ꯊꯣꯛꯇꯣꯏꯅꯤꯀꯣ ꯉꯁꯤ꯫ "क्या?" ꯈꯪꯗ꯭ꯔꯗꯤ ꯆꯒꯠ ꯆꯒꯠ ꯍꯪꯂꯛꯀꯅꯤ꯫ ꯈꯨꯅꯝꯁꯤꯅ ꯁꯦꯠ ꯂꯥꯎꯅ ꯅꯞꯁꯤꯜꯂꯛꯀꯅꯤ ꯑꯔꯦꯝꯕꯗ꯫ ꯅꯨꯄꯥꯗꯨ ꯇꯜꯂ ꯃꯥꯜꯂꯦ, ꯍꯧꯒꯠꯂꯒ ꯆꯠꯈ꯭ꯔꯦ꯫ ꯗꯥꯁ ꯑꯃꯨꯛ ꯆꯪꯂꯛꯏ꯫ "Sir, today is so hot." ꯎꯁ! ꯁꯥꯔꯒ ꯑꯩꯉꯣꯟꯗ ꯍꯥꯏꯌꯣꯅ ꯅꯣꯏ ꯃꯣꯝꯁꯅ ꯍꯥꯏꯕ꯭ꯔꯣ ꯏꯕꯨꯡꯉꯣ? ꯅꯃꯥꯡꯁꯤꯗ ꯁ꯭ꯋꯤꯃꯤꯡ ꯄꯨꯜ ꯑꯆꯧꯕ ꯑꯃ ꯂꯩꯔꯤꯁꯤ ꯅꯃꯤꯠꯇꯨ ꯎꯗ꯭ꯔꯣ? "What? Swimming pool?" "ꯍꯣꯏꯅꯦ, ꯍꯣꯏꯅꯦ, ꯁ꯭ꯋꯤꯃꯤꯡ ꯄꯨꯜ꯫ ꯁꯥꯔꯗꯤ ꯑꯩꯉꯣꯟꯗ ꯍꯥꯏꯕꯅ ꯀꯥꯟꯅꯔꯣꯏꯕ꯫ ꯏꯔꯣꯏꯔꯨꯆꯣ ꯍꯥꯏꯕ, ꯃꯥꯙꯣ꯫" ꯗꯥꯁꯁꯨ ꯇꯨꯃꯤꯟꯅ ꯉꯥꯏꯍꯥꯛ ꯐꯝꯂꯝꯂꯒ ꯆꯠꯈ꯭ꯔꯦ꯫ ꯊꯣꯏꯕꯤꯅ, "ꯍꯣ, ꯁꯨꯇꯤꯡ ꯂꯣꯏꯔꯦ, ꯍꯜꯂꯁꯦ꯫ ꯉꯁꯥꯏꯗꯒꯤ ꯋꯥꯕꯤꯔꯝꯂꯅꯤ ꯃꯌꯥꯝꯒꯤ ꯑꯁꯣꯏꯕ ꯌꯦꯡꯂꯒ ꯉꯥꯡꯕꯗ꯫" "ꯀꯩꯅꯣ ꯍꯅꯤ? ꯈꯔ ꯉꯥꯡꯗ꯭ꯔꯗꯤ ꯅꯪꯒꯤ ꯐꯤꯂꯝꯁꯦ ꯐ꯭ꯂꯣꯞ ꯆꯠꯂꯣꯏꯗ꯭ꯔꯣ?" "ꯍꯣ, ꯌꯥꯔꯦ꯫ ꯈꯨꯉꯥꯡ ꯆꯨꯝꯂꯦ꯫ ꯅꯔꯣꯟ ꯏꯔꯣꯟ ꯊꯥꯏ ꯃꯥꯏ꯫ ꯍꯌꯦꯡꯅꯦ ꯌꯨꯝ ꯊꯣꯛꯇꯣꯏꯗꯣ, ꯑꯗꯨꯅ ꯁꯣꯄꯤꯡ ꯆꯠꯇꯣꯏꯅꯤ꯫ ꯐꯤꯜꯝꯒꯤ ꯁꯨꯇꯤꯡꯁꯨ ꯂꯣꯏꯔꯗꯨꯅ ꯈꯝꯕꯒ ꯊꯣꯏꯕꯤꯒ ꯃꯌꯨꯝꯗ ꯊꯣꯛꯂꯛꯏ꯫ ꯈꯝꯅꯨꯁꯨ ꯆꯦ ꯑꯃ ꯄꯥꯏꯗꯨꯅ ꯃꯩ ꯑꯣꯛꯅꯕ ꯊꯣꯛꯂꯛꯄꯅꯤ꯫ ꯑꯗꯨꯕꯨ ꯃꯧꯄ꯭ꯋꯥ ꯎꯕꯗ ꯄꯨꯡꯉꯛ ꯍꯦꯛ ꯉꯛꯇꯨꯅ ꯌꯦꯡꯗꯨꯅ ꯂꯩꯈ꯭ꯔꯦ꯫ "ꯀꯩꯅꯣ ꯏꯆꯦ? ꯑꯩ ꯀꯥꯎꯔꯕꯣ? I am your ꯅꯧꯄ꯭ꯋꯥ ꯈꯝꯕ꯫" "ꯀꯩꯅꯣ ꯏꯕꯨꯡꯉꯣ, ꯅꯪꯒꯤ ꯗ꯭ꯔꯦꯁꯁꯤꯗꯤ?" "ꯑꯩꯒꯤ ꯗ꯭ꯔꯦꯁꯁꯤꯕꯨꯔꯣ ꯏꯆꯦ? ꯇꯨ, ꯃꯣꯗꯔꯟ ꯊꯣꯏꯕꯤ ꯂꯧꯔꯕꯅꯤꯅꯅꯦ, ꯅꯧꯄ꯭ꯋꯥ ꯈꯝꯕ ꯑꯩꯁꯨ ꯃꯣꯗꯔꯟ ꯑꯣꯏꯗꯕ ꯌꯥꯔꯝꯗ꯭ꯔꯦ꯫ ꯑꯗꯨꯅ ꯑꯩꯁꯨ ꯃꯣꯗꯔꯟ ꯑꯣꯜꯂꯦ꯫ ꯁꯥꯎ ꯌꯥꯗꯦ ꯏꯆꯦ, ꯀꯨꯏꯔꯦ ꯐꯩꯖꯣꯝ ꯕꯤꯗꯥꯏ ꯄꯤꯈꯤꯕ꯫" "ꯁꯥꯎꯗꯦ, ꯁꯥꯎꯗꯦ꯫ ꯏꯆꯦꯒꯤ ꯃꯣꯗꯔꯟ ꯊꯣꯏꯕꯤ ꯍꯣꯝꯗ ꯀꯝ ꯏꯟ ꯇꯧꯔꯁꯤ꯫" "ꯑꯩꯈꯣꯏ ꯁꯤꯁꯇꯔꯅꯒ ꯅꯩꯁꯤꯜꯂꯛꯏꯍꯦ꯫" ꯑꯁꯨꯝꯅ ꯃꯈꯣꯏꯁꯨ ꯍꯔꯥꯎ ꯍꯔꯥꯎ ꯂꯩꯈ꯭ꯔꯦ꯫ ꯊꯣꯏꯕꯤꯅ, "ꯍꯌꯦꯡꯗꯤ ꯂꯣꯛꯇꯥꯛ ꯄꯥꯠ ꯌꯦꯡꯂꯨꯁꯦ, ꯑꯩ ꯑꯝꯇ ꯎꯗ꯭ꯔꯤꯌꯦ꯫" "ꯑꯩꯅ ꯍꯥꯏꯗ꯭ꯔꯣ, ꯅꯔꯝꯗꯝꯒꯤ ꯐꯖꯕ ꯌꯦꯡꯕ ꯂꯣꯏꯔꯒ ꯃꯤꯔꯝꯒꯤ ꯐꯖꯕ ꯌꯦꯡꯉꯨ, ꯌꯦꯡꯉꯨ ꯍꯥꯏꯗꯅ꯫ ꯅꯪꯗꯤ ꯀꯗꯥꯏꯗꯒꯤ ꯀ꯭ꯋꯥꯛ ꯃꯌꯥꯝꯗꯨꯒ ꯉꯥꯎꯗꯅ ꯂꯩꯔꯦ꯫" "ꯑꯁ, ꯁꯨꯝ ꯉꯥꯡꯂꯤꯍꯦ ꯃꯁꯤ ꯅꯨꯄꯥꯁꯦ꯫ ꯄꯨꯒꯦ ꯍꯥꯏꯌꯣ ꯃꯤ꯫" "ꯑꯣ, ꯄꯨꯒꯦ, ꯄꯨꯒꯦ꯫ ꯑꯗꯨꯒ ꯍꯤꯗꯒꯤ ꯀꯥꯎꯊꯔꯝꯒꯦ꯫ ꯃꯁꯤ ꯅꯨꯄꯥꯁꯤꯗꯤꯕ꯫" ꯅꯣꯡꯉꯥꯜꯂꯒ ꯈꯝꯕ ꯊꯣꯏꯕꯤ ꯑꯅꯤꯗꯨ ꯂꯣꯛꯇꯥꯛ ꯌꯦꯡꯕ ꯂꯥꯛꯏ꯫ ꯊꯣꯏꯕꯤꯅ, "ꯇꯥꯕꯤꯔꯤꯕ꯭ꯔꯣ? ꯍꯤ ꯇꯣꯡꯁꯦ꯫" "ꯇꯣꯡꯁꯤ, ꯇꯣꯡꯁꯤ꯫" ꯂꯣꯛꯇꯥꯛꯀꯤ ꯏꯃꯥꯏꯗꯩꯁꯨ ꯃꯣꯗꯔꯟ ꯊꯣꯏꯕꯤꯅ ꯐꯖꯕ ꯑꯃ ꯍꯦꯜꯂꯤ꯫ ꯐꯣꯔꯦꯟ ꯁꯥꯕ ꯃꯤꯗꯤ ꯄꯪꯐꯨꯗ ꯐꯨꯅꯤꯡꯉꯤ꯫ ꯍꯣ, ꯏꯁꯩꯗꯣ ꯆꯨꯝꯅ ꯁꯛꯄꯤꯌꯨ ꯌꯥꯗ꯭ꯔꯣ? ꯑꯩꯒꯤ ꯃꯣꯗꯔꯟ ꯊꯣꯏꯕꯤ ꯁꯥꯔꯦ꯫ ꯄꯥꯟꯕ꯭ꯔꯥ ꯈꯪꯗꯦꯅꯦ꯫ ꯍꯩ ꯃꯣꯗꯔꯟ ꯊꯣꯏꯕꯤ! ꯃꯇꯥꯡ ꯑꯁꯤꯗ ꯑꯏꯕꯤ ꯀꯔꯤꯅꯥ ꯐꯥꯏꯔꯦꯝꯕꯝꯒꯤ ꯃꯣꯗꯔꯟ ꯊꯣꯏꯕꯤ ꯂꯣꯏꯁꯤꯟꯖꯔꯦ꯫ ꯋꯥꯔꯤ ꯑꯁꯤ ꯄꯥꯊꯣꯛꯆꯈꯤꯕ ꯃꯇꯝꯗ ꯑꯁꯣꯏꯕ ꯑꯔꯥꯟꯕ ꯌꯥꯎꯈꯤꯕ ꯈ꯭ꯋꯥꯏ ꯇꯔꯥꯝꯅ ꯄꯨꯛꯆꯦꯜ ꯆꯥꯎꯅ ꯉꯥꯛꯄꯤꯅꯕ ꯅꯣꯜꯂꯨꯛꯆꯔꯤ꯫ ꯂꯣꯏꯅꯅ ꯋꯥꯔꯤ ꯑꯁꯤ ꯑꯩꯈꯣꯏꯒꯤ ꯃꯅꯤꯄꯨꯔꯒꯤ ꯂꯩꯖꯔꯝꯕ ꯍꯤꯁꯇ꯭ꯔꯤ ꯑꯃꯠꯇꯕꯨ ꯑꯩꯈꯣꯏꯅ ꯀꯔꯦꯝꯅꯗꯨꯅ ꯏꯖꯈꯤꯕ ꯂꯩꯖꯗꯦ꯫ ꯄꯨꯝꯅꯃꯛ ꯃꯤꯌꯥꯝꯒꯤ ꯉꯥꯏꯍꯥꯛꯇꯪ ꯑꯣꯏꯔꯕꯁꯨ ꯑꯋꯥ ꯄꯣꯊꯥꯅꯕꯒꯤꯗꯃꯛ ꯑꯏꯕꯤꯅ ꯋꯥꯈꯜꯅ ꯁꯥꯒꯠꯆꯕ ꯀꯜꯄꯅꯥꯅꯤ꯫ ꯃꯁꯤꯗ ꯃꯤꯌꯥꯝꯅ ꯂꯥꯟꯅ ꯎꯕꯤꯗꯅꯕꯒꯤꯗꯃꯛꯇꯁꯨ ꯅꯣꯜꯂꯨꯛꯆꯔꯤ꯫ ꯃꯊꯪꯗ ꯅꯨꯡꯉꯥꯏꯕ ꯋꯥꯔꯤ ꯀꯌꯥ ꯑꯃꯨꯛ ꯄꯨꯔꯒ ꯂꯥꯛꯆꯒꯦ꯫ ꯉꯁꯤꯒꯤꯗꯃꯛꯇꯗꯤ ꯇꯥꯕꯤꯔꯤꯕꯁꯤꯡꯕꯨ ꯑꯗꯣꯝꯒꯤ ꯃꯔꯨꯞ ꯃꯥꯂꯦꯝ ꯌꯥꯏꯅ ꯑꯃꯨꯛꯀ ꯍꯟꯅ ꯈꯨꯔꯨꯝꯖꯔꯤ꯫